ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯖꯤꯔꯤ ꯂꯝꯕꯤꯗ ꯇ꯭ꯔꯛꯁꯤꯡꯗꯒꯤ ꯅꯝꯗꯨꯅ ꯁꯦꯜ ꯂꯧꯔꯦ, ꯃꯤꯐꯝ ꯄꯥꯡꯊꯣꯛꯇꯨꯅ ꯁꯤꯟꯊꯥ ꯂꯦꯞꯅꯕ ꯈꯟꯅꯈ꯭ꯔꯦ꯫ ꯃꯅꯤꯄꯨꯔꯒꯤ ꯂꯩꯖꯔꯤꯕ ꯑꯀꯛꯅꯕ ꯂꯥꯏꯐ ꯂꯥꯏꯟꯁꯤꯡ ꯑꯣꯏꯔꯤꯕ ꯅꯦꯁꯅꯦꯜ ꯍꯥꯏꯋꯦꯁꯤꯡꯒꯤ ꯃꯅꯨꯡꯗ ꯑꯃ ꯑꯣꯏꯔꯤꯕ NH 37 Imphal Jiribam ꯂꯝꯕꯤꯗ ꯄꯣꯠꯆꯩꯁꯤꯡ ꯄꯨꯊꯣꯛ ꯄꯨꯁꯤꯟ ꯇꯧꯔꯤꯕ ꯇ꯭ꯔꯛ ꯗ꯭ꯔꯥꯏꯚꯔꯁꯤꯡꯗꯒꯤ ꯅꯝꯗꯨꯅ ꯅꯣꯡꯃꯩ ꯆꯤꯟꯗꯣꯜꯗ ꯇꯣꯉꯥꯟ ꯇꯣꯉꯥꯟꯕ ꯇꯦꯛꯁ ꯃꯈꯜ ꯑꯍꯨꯝ ꯏꯐꯣꯡ ꯐꯣꯡꯅ ꯂꯧꯈꯠꯂꯛꯄꯒꯤ ꯃꯥꯌꯣꯛꯇ ꯍꯥꯏꯋꯦ ꯑꯁꯤꯗ ꯆꯠꯂꯤꯕ ꯇ꯭ꯔꯛ ꯗ꯭ꯔꯥꯏꯚꯔꯁꯤꯡꯒꯤ ꯑꯄꯨꯟꯕ ꯃꯤꯐꯝ ꯑꯃ ꯄꯥꯡꯊꯣꯛꯇꯨꯅ ꯃꯈꯣꯏꯗꯒꯤ ꯁꯦꯜ ꯅꯝꯗꯨꯅ ꯂꯧꯕꯒꯤ ꯊꯧꯑꯣꯡ ꯑꯁꯤ ꯒꯚꯔꯟꯃꯦꯟꯠꯀꯤ ꯃꯥꯏꯀꯩꯗꯒꯤ ꯈꯨꯠ ꯊꯤꯡꯖꯤꯜꯂꯛꯇꯨꯅ ꯑꯊꯤꯡꯕ ꯄꯤꯗ꯭ꯔꯕ ꯅꯠꯇ꯭ꯔꯒꯅ ꯂꯧꯍꯟꯗꯅꯕꯒꯤ ꯊꯕꯛ ꯄꯥꯏꯈꯠꯄꯤꯔꯛꯇ꯭ꯔꯒꯗꯤ ꯇ꯭ꯔꯛꯁꯤꯡ ꯆꯦꯟꯕ ꯂꯦꯞꯅꯕꯒꯤ ꯃꯇꯥꯡꯗ ꯈꯟꯅꯈ꯭ꯔꯦ꯫ ꯄ꯭ꯔꯦꯁꯅ ꯐꯪꯕ ꯄꯥꯎꯒꯤ ꯃꯇꯨꯡ ꯏꯟꯅ, ꯍꯥꯏꯋꯦ ꯑꯁꯤꯗ ꯆꯠꯂꯤꯕ ꯇ꯭ꯔꯛꯁꯤꯡꯗꯒꯤ ꯇꯦꯛꯁꯅꯤ ꯍꯥꯏꯗꯨꯅ ꯅꯝꯗꯨꯅ ꯂꯧꯔꯤꯕ ꯇꯦꯛꯁ ꯃꯈꯜꯁꯤꯡ ꯑꯗꯨꯅ ꯔꯣꯗ ꯇꯦꯛꯁ, ꯒꯣꯗꯥꯎꯟ ꯇꯦꯛꯁ ꯑꯃꯁꯨꯡ ꯒꯦꯠ ꯄꯥꯁꯀꯤ ꯁꯦꯜꯁꯤꯡꯅꯤ ꯍꯥꯏꯔꯤ꯫ ꯍꯥꯏꯔꯤꯕ ꯇꯦꯛꯁꯁꯤꯡ ꯑꯁꯤꯒꯤꯗꯃꯛ ꯆꯥꯔꯖ ꯇꯧꯗꯨꯅ ꯂꯧꯔꯤꯕ ꯁꯦꯟꯐꯝꯁꯤꯡꯅ ꯇ꯭ꯔꯛ ꯑꯃꯃꯝꯗ ꯂꯨꯄꯥ 500ꯗꯒꯤ ꯂꯨꯄꯥ 2000 ꯐꯥꯎꯕꯒꯤ ꯃꯅꯨꯡꯗꯅꯤ ꯍꯥꯏꯔꯤ꯫ ꯑꯗꯨꯒ ꯅꯝꯗꯨꯅ ꯁꯦꯜ ꯂꯧꯕꯒꯤ ꯊꯕꯛ ꯑꯁꯤꯅ ꯀꯣꯚꯤꯗ-19 ꯄꯦꯟꯗꯦꯃꯤꯛꯀꯤ ꯁꯦꯀꯦꯟ ꯋꯦꯕꯀꯤ ꯁꯥꯊꯤꯔꯕ ꯂꯥꯏꯆꯠ ꯃꯥꯌꯣꯛꯅꯕ ꯍꯧꯔꯛꯈꯤꯕꯒꯤ ꯃꯅꯨꯡꯗꯒꯤ ꯊꯥ 2ꯔꯣꯝꯒꯤ ꯃꯃꯥꯡꯗꯒꯤ ꯂꯧꯕ ꯍꯧꯔꯛꯈꯤꯕꯅꯤ ꯍꯥꯏꯔꯤ꯫ ꯇ꯭ꯔꯛꯁꯤꯡ ꯑꯁꯤꯗꯒꯤ ꯅꯝꯗꯨꯅ ꯇꯦꯛꯁ ꯃꯈꯜꯁꯤꯡ ꯑꯁꯤ ꯂꯧꯔꯤꯕ ꯅꯣꯡꯃꯩ ꯄꯥꯏꯕ ꯃꯤꯑꯣꯏꯁꯤꯡ ꯑꯗꯨꯅ ꯆꯤꯡꯗ ꯑꯣꯄꯔꯦꯠ ꯇꯧꯕ ꯂꯥꯜꯍꯧ ꯂꯨꯞ ꯑꯃꯒꯤ ꯃꯤꯑꯣꯏꯁꯤꯡꯅꯤ ꯍꯥꯏꯔꯤ꯫ ꯃꯈꯣꯏꯅ ꯆꯠꯊꯔꯛꯂꯤꯕ ꯊꯧꯑꯣꯡꯁꯤꯡ ꯑꯁꯤꯅ ꯍꯥꯏꯋꯦ ꯑꯁꯤꯗ ꯆꯠꯇꯨꯅ ꯃꯅꯤꯄꯨꯔꯒꯤ ꯃꯄꯥꯟꯗꯒꯤ ꯃꯈꯜ ꯀꯌꯥꯒꯤ ꯄꯣꯠꯂꯝꯁꯤꯡ ꯆꯤꯡꯁꯤꯜꯂꯛꯂꯤꯕ ꯇ꯭ꯔꯛ ꯗ꯭ꯔꯥꯏꯚꯔꯁꯤꯡꯗ ꯗꯤꯖꯜꯒꯤ ꯃꯃꯜ ꯋꯥꯡꯈꯠꯂꯛꯄꯒꯤ ꯃꯊꯛꯇ ꯑꯍꯦꯟꯕ ꯂꯥꯏꯟ ꯑꯦꯛꯁꯄꯦꯟꯗꯤꯆꯔ ꯍꯦꯟꯅ ꯆꯠꯍꯜꯂꯦ꯫ ꯄꯣꯠꯆꯩ ꯊꯟꯅ ꯍꯥꯞꯂꯕ ꯇ꯭ꯔꯛꯁꯤꯡꯅ ꯏꯝꯐꯥꯜ ꯇꯝꯅ ꯂꯦꯞꯇꯅ ꯂꯥꯛꯀꯗꯕ ꯃꯈꯣꯏꯒꯤ ꯈꯣꯡꯆꯠꯇꯁꯨ ꯊꯦꯡꯈꯥꯡ ꯈꯔꯗ ꯑꯄꯟꯕ ꯑꯃꯁꯨꯡ ꯑꯌꯦꯠꯄ ꯄꯤꯔꯦ꯫ ꯊꯧꯑꯣꯡꯁꯤꯡ ꯑꯁꯤꯅ ꯃꯥꯌꯣꯛꯅꯐꯝ ꯊꯣꯛꯇꯕ ꯈꯨꯗꯣꯡꯆꯥꯗꯕꯁꯤꯡ ꯃꯥꯌꯣꯛꯅꯍꯜꯂꯦ ꯍꯥꯏꯔꯤ꯫ ꯍꯥꯏꯋꯦ ꯑꯁꯤꯗ ꯆꯦꯜꯂꯤꯕ ꯇ꯭ꯔꯛ ꯗ꯭ꯔꯥꯏꯚꯔꯁꯤꯡꯅ ꯃꯥꯌꯣꯛꯅꯔꯛꯂꯤꯕ ꯃꯈꯣꯏꯗꯒꯤ ꯅꯝꯗꯨꯅ ꯁꯦꯜ ꯂꯧꯕꯒꯤ ꯊꯧꯑꯣꯡꯁꯤꯡ ꯑꯁꯤꯒꯤ ꯃꯥꯌꯣꯛꯇ ꯉꯁꯤ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗ ꯂꯩꯕ Food Corporation of India, FCI godown ꯃꯅꯥꯛꯇ All Jiribam Road Transport and Drivers Union, AJRTDUꯒꯤ ꯑꯣꯏꯅ TDUꯒꯤ ꯑꯣꯏꯕ ꯃꯁꯤꯒꯤ ꯗ꯭ꯔꯥꯏꯚꯔꯁꯤꯡꯅ ꯁꯔꯨꯛ ꯌꯥꯕ ꯃꯤꯐꯝ ꯑꯃ ꯄꯥꯡꯊꯣꯛꯈ꯭ꯔꯦ꯫ ꯅꯝꯗꯨꯅ ꯇꯦꯛꯁ ꯂꯧꯕꯒꯤ ꯊꯕꯛꯁꯤꯡ ꯆꯦꯡ ꯆꯤꯡꯕ ꯇ꯭ꯔꯛꯁꯤꯡꯗꯅ ꯍꯦꯟꯅ ꯃꯥꯌꯣꯛꯅꯔꯛꯂꯤꯕ ꯑꯁꯤꯒꯤ ꯃꯇꯥꯡꯁꯤꯡ ꯌꯥꯎꯅ ꯃꯤꯐꯝ ꯑꯗꯨꯅ ꯀꯨꯞꯅ ꯈꯟꯅꯔꯕ ꯃꯇꯨꯡꯗ ꯋꯥꯔꯦꯞꯁꯤꯡ ꯂꯧꯈ꯭ꯔꯦ꯫ ꯃꯤꯐꯝ ꯑꯗꯨꯗ ꯁꯔꯨꯛ ꯌꯥꯈꯤꯕ ꯌꯨꯅꯤꯌꯟ ꯑꯁꯤꯒꯤ ꯄ꯭ꯔꯁꯤꯗꯦꯟꯠ M ꯇꯣꯝꯕ ꯕꯥꯕꯨꯅ ꯐꯣꯡꯗꯣꯛꯈꯤꯕꯗ, NH 37ꯒꯤ ꯄꯔꯤꯡꯗ ꯍꯧꯈꯤꯕ ꯊꯥ 2ꯔꯣꯝꯒꯤ ꯃꯃꯥꯡꯗꯒꯤ ꯍꯧꯔꯛꯇꯨꯅ ꯒꯣꯗꯥꯎꯟ ꯇꯦꯛꯁ ꯑꯃꯗꯤ ꯒꯦꯠ ꯄꯥꯁꯅꯆꯤꯡꯕꯒꯤ ꯃꯊꯛꯇ ꯆꯍꯤꯒꯤ ꯑꯣꯏꯕ ꯇꯦꯛꯁ ꯐꯥꯎꯕ ꯂꯧꯈꯠꯂꯛꯂꯤꯕ ꯑꯁꯤꯒꯤ ꯃꯇꯥꯡꯗ ꯃꯅꯤꯄꯨꯔ ꯒꯚꯔꯟꯃꯦꯟꯠꯅ ꯑꯊꯨꯕ ꯃꯇꯝꯗ ꯃꯤꯠꯌꯦꯡ ꯆꯪꯕꯤꯌꯨ ꯍꯥꯏꯈꯤ꯫ ꯍꯧꯖꯤꯛ ꯖꯤꯔꯤꯕꯥꯝꯗ ꯂꯩꯔꯤꯕ ꯄꯣꯠ ꯆꯩ ꯊꯟꯅ ꯌꯥꯎꯔꯕ ꯇ꯭ꯔꯛꯁꯤꯡ ꯑꯁꯤ ꯏꯝꯐꯥꯜꯒꯤꯗꯃꯛ ꯃꯍꯧꯁꯥꯒꯨꯝ ꯂꯥꯛꯂꯒꯅꯤ꯫ ꯀꯔꯤꯒꯨꯝꯕ ꯇ꯭ꯔꯛ ꯗ꯭ꯔꯥꯏꯚꯔꯁꯤꯡꯗꯒꯤ ꯅꯝꯗꯨꯅ ꯁꯦꯜ ꯂꯧꯕꯒꯤ ꯊꯧꯗꯣꯛꯁꯤꯡ ꯑꯁꯤꯒꯤ ꯃꯇꯥꯡꯗ ꯒꯚꯔꯟꯃꯦꯟꯠꯀꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯂꯧꯈꯠꯂꯛꯇ꯭ꯔꯒꯗꯤ ꯃꯇꯨꯡꯗ ꯇ꯭ꯔꯦꯟꯗ ꯄꯨꯔꯛꯄ ꯃꯅꯤꯄꯨꯔꯒꯤ ꯏꯝꯐꯥꯜ ꯇꯝꯅ ꯊꯤꯜꯂꯛꯀꯗꯕ ꯄꯣꯠꯂꯝꯁꯤꯡ ꯃꯈꯣꯏꯒꯤ ꯑꯍꯥꯡꯕ ꯇ꯭ꯔꯛꯁꯤꯡꯗ ꯃꯈꯥ ꯇꯥꯅ ꯂꯣꯗ ꯇꯧꯍꯜꯂꯔꯣꯏ ꯍꯥꯏꯈꯤ꯫ ꯄꯟꯕ ꯌꯥꯕꯗꯤ, ꯅꯨꯃꯤꯠ ꯈꯔꯅꯤꯒꯤ ꯃꯃꯥꯡꯗꯁꯨ ꯇ꯭ꯔꯛꯁꯤꯡꯅ ꯁꯦꯜ ꯄꯤꯗꯦ ꯍꯥꯏꯗꯨꯅ ꯅꯣꯡꯃꯩ ꯀꯥꯞꯁꯤꯟꯕꯅꯆꯤꯡꯕꯒꯤ ꯊꯧꯗꯣꯛꯁꯤꯡ ꯊꯣꯛꯈꯤꯕ ꯂꯩꯈ꯭ꯔꯕꯅꯤ꯫ ꯍꯪꯒꯥꯝ ꯊꯥꯎꯒ ꯑꯆꯥꯊꯥꯎ ꯑꯇꯩꯒ ꯌꯥꯟꯁꯤꯟꯅꯕ ꯊꯤꯡꯈ꯭ꯔꯦ꯫ ꯇꯣꯉꯥꯟ ꯇꯣꯉꯥꯟꯕ ꯄꯣꯠꯂꯝꯁꯤꯡꯗꯒꯤ ꯁꯨꯡꯕ ꯑꯆꯥꯊꯥꯎꯗ ꯍꯪꯒꯥꯝ ꯊꯥꯎ ꯌꯥꯟꯁꯤꯜꯂꯒ ꯁꯦꯝꯕ ꯖꯨꯟ 8 ꯑꯃꯗꯤ ꯃꯁꯤꯒꯤ ꯃꯇꯨꯡꯗ ꯁꯨꯡꯕ ꯊꯥꯎꯁꯤꯡ ꯀꯩꯊꯦꯜꯗ ꯌꯣꯟꯕꯗ ꯑꯊꯤꯡꯕ ꯊꯝꯂꯦ ꯍꯥꯏꯅ ꯃꯅꯤꯄꯨꯔ ꯂꯩꯉꯥꯛꯀꯤ ꯑꯦꯗꯤꯁꯅꯦꯜ ꯐꯨꯗ ꯁꯦꯐꯇꯤ ꯀꯃꯤꯁꯅꯔꯁꯨ ꯑꯣꯏꯔꯤꯕ Directorate of Health Services Manipur doctor K ꯔꯥꯖꯨꯅ memorandum ꯑꯃ ꯊꯣꯛꯈ꯭ꯔꯦ꯫ ꯃꯦꯃꯣꯔꯦꯟꯗꯝ ꯑꯗꯨꯒꯤ ꯃꯇꯨꯡ ꯏꯟꯅ ꯁ꯭ꯇꯦꯠ ꯑꯁꯤꯗ ꯂꯩꯔꯤꯕ ꯐꯨꯗ ꯕꯤꯖꯤꯅꯦꯁ ꯑꯣꯄꯔꯦꯇꯔꯁꯤꯡ ꯑꯃꯗꯤ ꯃꯤꯌꯥꯝꯅ ꯖꯨꯟ 8 ꯑꯃꯗꯤ ꯃꯁꯤꯒꯤ ꯃꯇꯨꯡꯗ ꯁꯨꯡꯕ ꯍꯪꯒꯥꯝ ꯊꯥꯎ ꯌꯥꯎꯕ ꯃꯜꯇꯤ ꯁꯣꯔꯁ ꯏꯗꯤꯕꯜ ꯚꯦꯖꯤꯇꯦꯕꯜ ꯑꯣꯏꯜꯁꯤꯡ ꯃꯤꯑꯣꯏꯕꯅ ꯁꯤꯖꯤꯟꯅꯅꯕꯒꯤꯗꯃꯛ ꯀꯩꯊꯦꯜꯗ ꯌꯣꯟꯕ ꯊꯤꯡꯂꯦ ꯍꯥꯏꯅ ꯃꯤꯌꯥꯝꯗ ꯈꯪꯍꯜꯂꯦ꯫ ꯃꯦꯃꯣꯔꯦꯟꯗꯝ ꯑꯗꯨꯅ ꯃꯈꯥ ꯇꯥꯅ ꯍꯥꯏ, ꯑꯁꯤꯒꯨꯝꯕ ꯃꯜꯇꯤ ꯁꯣꯔꯁ ꯏꯗꯤꯕꯜ ꯚꯦꯖꯤꯇꯦꯕꯜ ꯑꯣꯏꯜꯁꯤꯡ ꯑꯁꯤ ꯆꯣꯏꯅ ꯌꯣꯟꯕ ꯌꯥꯔꯣꯏ꯫ ꯃꯁꯤ ꯅꯤꯡꯊꯤꯅ ꯁꯤꯜ ꯇꯧꯔꯒ ꯀꯦꯖꯤ 15ꯗꯒꯤ ꯂꯨꯝꯕ ꯍꯦꯜꯍꯟꯗꯅ ꯌꯣꯟꯕ ꯌꯥꯒꯅꯤ꯫ ꯑꯁꯤꯒꯨꯝꯕ ꯑꯆꯥꯊꯥꯎ ꯍꯥꯞꯂꯤꯕ ꯄꯥꯇ꯭ꯔ ꯑꯗꯨ ꯁꯦꯝꯗꯣꯛ ꯁꯥꯗꯣꯛꯄ ꯌꯥꯗꯕ ꯑꯣꯏꯒꯗꯕꯅꯤ꯫ ꯊꯥꯎꯁꯤꯡ ꯑꯗꯨ ꯌꯥꯟꯁꯤꯟꯅꯔꯤꯕ ꯊꯥꯎ ꯑꯗꯨꯒꯤ ꯀꯃꯟ ꯑꯣꯏꯕ ꯃꯤꯡ ꯅꯠꯇ꯭ꯔꯒꯅ ꯖꯦꯅꯔꯤꯛ ꯑꯣꯏꯕ ꯃꯤꯡꯗ ꯌꯣꯟꯕ ꯌꯥꯔꯣꯏ ꯑꯃꯗꯤ ꯃꯜꯇꯤ ꯁꯣꯔꯁ ꯏꯗꯤꯕꯜ ꯚꯦꯖꯤꯇꯦꯕꯜ ꯑꯣꯏꯅ ꯌꯣꯟꯒꯗꯕꯅꯤ꯫ ꯊꯥꯎꯁꯤꯡ ꯑꯗꯨ ꯌꯣꯟꯅꯅꯕ ꯁꯤꯜ ꯇꯧꯕ ꯃꯇꯝꯗ ꯑꯦꯒꯃꯥꯔꯛ ꯁꯥꯔꯇꯤꯐꯤꯀꯦꯁꯟ ꯌꯥꯎꯅ ꯇꯧꯔꯕ ꯃꯇꯨꯡꯗ ꯌꯣꯟꯒꯗꯕꯅꯤ꯫ ꯃꯁꯤ Food Safety and Standard Prohibition and Restrictions on Sales Third Amendment Regulations 2021ꯒꯤ ꯃꯇꯨꯡ ꯏꯟꯅ ꯂꯧꯈꯠꯀꯗꯕꯅꯤ ꯍꯥꯏꯅ ꯄꯜꯂꯦ꯫ ꯄꯟꯕ ꯌꯥꯕꯗꯤ, ꯍꯪꯒꯥꯝ ꯊꯥꯎꯒ ꯑꯇꯩ ꯑꯆꯥꯊꯥꯎꯒ ꯌꯥꯟꯁꯤꯟꯅꯕ ꯑꯁꯤ ꯆꯠꯂꯤꯕ ꯆꯍꯤ ꯑꯁꯤꯒꯤ ꯃꯥꯔꯆ 8ꯗ ꯐꯁꯥꯏꯅ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ ꯖꯨꯟ 8ꯗꯒꯤ ꯊꯤꯡꯈ꯭ꯔꯕꯅꯤ꯫ ꯃꯁꯤꯒ ꯃꯔꯤ ꯂꯩꯅꯅ ꯂꯩꯕꯥꯛ ꯑꯁꯤꯗ ꯂꯩꯔꯤꯕ ꯁ꯭ꯇꯦꯠꯁꯤꯡꯒꯤ ꯀꯃꯤꯁꯅꯔ ꯐꯨꯗ ꯁꯦꯐꯇꯤ ꯑꯃꯗꯤ ꯁꯦꯟꯇ꯭ꯔꯦꯜ ꯂꯥꯏꯁꯦꯟꯁꯤꯡ ꯑꯣꯊꯣꯔꯤꯇꯤꯅ ꯗ꯭ꯔꯥꯏꯚ ꯑꯃꯗꯤ ꯏꯟꯁꯄꯦꯛꯁꯟ ꯆꯠꯊꯅꯕ ꯈꯪꯍꯜꯂꯛꯈꯤꯕ ꯂꯩꯈ꯭ꯔꯕꯅꯤ꯫ ꯐꯦꯁꯕꯨꯛ ꯑꯃꯁꯨꯡ ꯋꯥꯠꯁꯑꯦꯞꯇ ꯀꯥꯔꯟ ꯇꯧꯔꯨꯕ ꯃꯤꯑꯣꯏ ꯑꯅꯤ ꯐꯥꯔꯦ꯫ ꯀꯪꯂꯩ ꯏꯃꯥꯒꯤ ꯍꯥꯏꯕ ꯋꯥꯍꯩꯁꯤꯡꯁꯤꯅ ꯍꯧꯔꯒ ꯑꯀꯥꯝꯕ ꯋꯥꯍꯩꯁꯤꯡꯅ ꯁꯝꯊꯔꯛꯄ ꯁꯥꯁꯤꯟꯅꯕ ꯐꯦꯁꯕꯨꯛ ꯑꯦꯀꯥꯎꯟꯠ ꯑꯃꯗꯒꯤ ꯃꯔꯤ ꯃꯔꯤ ꯁꯝꯅꯔꯛꯇꯨꯅ ꯒ꯭ꯌꯥꯟ ꯂꯧꯁꯤꯡ ꯀꯧꯕ ꯋꯥꯠꯁꯑꯦꯞ ꯒ꯭ꯔꯨꯞ ꯑꯃ ꯐꯥꯎꯕ ꯁꯦꯝꯂꯒ ꯃꯅꯤꯄꯨꯔꯤ ꯅꯨꯄꯤꯁꯤꯡꯕꯨ ꯑꯣꯐꯁꯤꯟ ꯐꯣꯇꯣꯅꯆꯤꯡꯕ ꯐꯖꯗꯕ ꯋꯥꯍꯩ ꯋꯥꯇꯥꯁꯤꯡꯗ ꯀꯦꯞꯁꯟ ꯊꯥꯔꯒ ꯑꯞꯂꯣꯗ ꯇꯧꯔꯨꯕꯗ ꯆꯦꯟꯅꯕꯅꯤ ꯍꯥꯏꯕ ꯅꯍꯥ ꯑꯅꯤ ꯁꯥꯏꯕꯔ ꯀ꯭ꯔꯥꯏꯝ ꯄꯨꯂꯤꯁ ꯁ꯭ꯇꯦꯁꯟꯅ ꯐꯥꯒꯠꯇꯨꯅ ꯀꯣꯔꯠꯇ ꯄꯨꯊꯣꯛꯂꯕ ꯃꯇꯨꯡꯗ ꯅꯨꯃꯤꯠ 4ꯅꯤꯒꯤ ꯀꯁꯇꯗꯤ ꯔꯤꯃꯥꯟ ꯂꯧꯈ꯭ꯔꯦ꯫ CCPSꯅ ꯐꯥꯔꯕ ꯃꯤꯑꯣꯏꯁꯤꯡ ꯑꯗꯨꯗꯤ ꯅꯝꯕꯣꯜ ꯀꯣꯡꯈꯥꯝ ꯃꯈꯥ ꯂꯩꯀꯥꯏ ꯋꯥꯔꯗ ꯅꯝꯕꯔ 8ꯇꯒꯤ ꯀꯣꯟꯖꯦꯡꯕꯝ ꯏꯕꯣꯇꯣꯝꯕꯤ ꯈꯥꯕꯒꯤ ꯃꯆꯥꯅꯨꯄꯥ ꯀꯔꯣꯔ ꯆꯟꯗ꯭ꯔ, ꯆꯍꯤ 27, ꯑꯃꯁꯨꯡ ꯆꯉꯥꯡꯉꯩ ꯃꯅꯤꯡ ꯂꯩꯀꯥꯏꯗꯒꯤ ꯑꯕꯨꯖꯝ ꯃꯅꯥꯎꯇꯣꯟꯒꯤ ꯃꯆꯥꯅꯨꯄꯥ ꯁꯇ꯭ꯌꯖꯤꯠ, ꯆꯍꯤ 27ꯅꯤ ꯍꯥꯏꯔꯦ꯫ ꯃꯈꯣꯏ ꯑꯅꯤ ꯑꯁꯤ CCPSꯅ ꯂꯧꯈꯠꯄ ꯀꯦꯁꯀ ꯃꯔꯤ ꯂꯩꯅꯅ ꯉꯔꯥꯡ ꯃꯊꯪ ꯃꯊꯪ ꯐꯥꯈꯤꯕꯅꯤ꯫ ꯑꯗꯨꯒ ꯉꯁꯤ CJM Imphal ꯋꯦꯁꯀꯤ ꯀꯣꯔꯠꯇ ꯄꯨꯂꯤꯁ ꯀꯁꯇꯗꯤ ꯔꯤꯃꯥꯟ ꯄ꯭ꯔꯦꯌꯔ ꯇꯧꯔꯗꯨꯅ ꯄꯨꯊꯣꯔꯛꯈꯤꯕꯅꯤ꯫ ꯃꯈꯣꯏ ꯑꯅꯤꯒꯤ ꯃꯅꯨꯡꯗꯒꯤ ꯀꯔꯣꯔ ꯆꯟꯗ꯭ꯔꯗꯤ ꯄꯨꯂꯤꯁꯀꯤ ꯔꯤꯃꯥꯟꯕꯨ ꯑꯣꯕꯖꯦꯛꯁꯟ ꯇꯧꯔꯗꯨꯅ ꯕꯦꯜ ꯄꯤꯕꯤꯅꯕ ꯍꯥꯏꯖꯔꯛꯈꯤ꯫ ꯑꯗꯨꯕꯨ ꯀꯣꯔꯠ ꯑꯁꯤꯒꯤ APP M ꯖꯃꯨꯅꯥꯅ ꯇꯧꯔꯛꯈꯤꯕ ꯁꯕꯃꯤꯁꯟ ꯇꯥꯔꯕ ꯃꯇꯨꯡꯗ ꯀꯣꯔꯠꯅ ꯃꯈꯣꯏ ꯑꯅꯤꯕꯨ ꯄꯨꯂꯤꯁ ꯀꯁꯇꯗꯤꯗ ꯔꯤꯃꯥꯟ ꯄꯤꯈꯤꯕꯅꯤ꯫ ꯅꯥꯀꯜ ꯑꯃꯔꯣꯝꯗꯅ ꯒꯥꯔꯤ ꯍꯨꯔꯥꯜꯂꯝꯕ MR personal ꯑꯃ ꯐꯥꯔꯦ꯫ ꯊꯥ ꯑꯁꯤꯒꯤ 4ꯗ ꯌꯥꯏꯔꯤꯄꯣꯛ ꯀꯩꯊꯦꯜꯗ ꯂꯩꯕ ꯃꯁꯖꯤꯗ ꯑꯃꯒꯤ ꯃꯃꯥꯡꯗ ꯁꯣ ꯂꯣꯜꯂꯒ ꯈꯥꯝꯂꯒ ꯊꯝꯂꯝꯕ ꯚꯦꯁꯄꯥ ꯍꯪꯒꯥꯝ ꯃꯄꯥꯟ ꯃꯆꯨ MN 06 SSA 8378 ꯍꯨꯔꯥꯜꯂꯝꯕ ꯃꯅꯤꯄꯨꯔ ꯔꯥꯏꯐꯜꯁꯀꯤ ꯔꯥꯏꯐꯜꯃꯦꯟ ꯅꯝꯕꯔ 082010205, MD ꯇꯥꯔꯤꯛ ꯑꯖꯤꯖ, ꯆꯍꯤ 30, ꯑꯄꯣꯛꯄ MD Abdul Latif, ꯁꯪꯒꯥꯏꯌꯨꯝꯐꯝ ꯄꯥꯔꯠ 1 ꯐꯥꯕꯒ ꯂꯣꯏꯅꯅ ꯃꯍꯥꯛꯅ ꯍꯨꯔꯥꯟꯈꯤꯕ ꯒꯥꯔꯤ ꯃꯆꯥ ꯑꯁꯤꯁꯨ ꯃꯌꯨꯝꯗꯒꯤ ꯔꯤꯀꯣꯚꯔ ꯇꯧꯔꯦ ꯍꯥꯏꯔꯦ꯫ ꯊꯧꯗꯣꯛ ꯑꯁꯤꯒꯤ ꯃꯇꯥꯡꯗ ꯌꯥꯏꯔꯤꯄꯣꯛ ꯕꯥꯃꯣꯟ ꯂꯩꯀꯥꯏꯗꯒꯤ ꯒꯥꯔꯤ ꯃꯄꯨ ꯑꯣꯏꯔꯤꯕ MD ꯐꯔꯤꯗ ꯁꯥꯍ, ꯆꯍꯤ 35, ꯑꯄꯣꯛꯄ MD ꯁꯔꯥꯖꯨꯗꯤꯟ ꯁꯥꯍꯅ ꯊꯥ ꯑꯁꯤꯒꯤ 4ꯗ ꯔꯤꯄꯣꯔꯠ ꯇꯧꯔꯛꯄꯒꯤ ꯃꯇꯨꯡ ꯏꯟꯅ ꯊꯧꯗꯣꯛ ꯑꯁꯤꯒꯤ ꯃꯇꯥꯡꯗ ꯌꯥꯏꯔꯤꯄꯣꯛ ꯄꯨꯂꯤꯁ ꯁ꯭ꯇꯦꯁꯟꯅ ꯍꯨꯔꯥꯟꯈꯤꯕ ꯒꯥꯔꯤ ꯑꯁꯤꯒꯤ ꯈꯣꯡꯒꯨꯜ ꯂꯤꯗꯨꯅ ꯂꯥꯛꯈꯤꯕꯅꯤ꯫ ꯂꯣꯏꯅꯅ ꯊꯧꯗꯣꯛ ꯊꯣꯛꯐꯝꯒꯤ ꯑꯀꯣꯏꯕꯗ ꯂꯩꯕ CCTV ꯀꯦꯃꯦꯔꯥꯁꯤꯡꯒꯤ ꯃꯇꯦꯡꯗꯒꯤ ꯒꯥꯔꯤ ꯍꯨꯔꯥꯟꯕꯒꯤ ꯊꯧꯗꯣꯛ ꯑꯗꯨ ꯀꯥꯔ ꯑꯦꯁꯇꯔ MN 01 G 6740 ꯆꯦꯟꯅꯩ ꯍꯥꯏꯕ ꯈꯪꯕꯗꯒꯤ ꯒꯥꯔꯤꯁꯤꯒꯤ ꯈꯣꯡꯒꯨꯜ ꯂꯤꯔꯛꯄꯗ ꯉꯔꯥꯡ ꯑꯌꯨꯛ ꯄꯨꯡ 10ꯔꯣꯝ ꯇꯥꯔꯛꯄꯗ ꯒꯥꯔꯤ ꯑꯁꯤ ꯃꯣꯔꯦ ꯀꯩꯊꯦꯜꯗ ꯂꯩꯔꯦ ꯍꯥꯏꯕꯗꯒꯤ ꯌꯥꯏꯔꯤꯄꯣꯛ PSꯀꯤ SI Y ꯁꯪꯀꯔꯗꯥꯁ ꯃꯉꯥꯡ, SI W ꯗꯤꯄꯛꯆꯟꯗ꯭ꯔ ꯑꯃꯁꯨꯡ ASI S ꯃꯅꯦꯁꯣꯔꯅ ꯃꯐꯝ ꯑꯗꯨꯗ ꯆꯪꯁꯤꯟꯈꯤ꯫ ꯑꯗꯨꯕꯨ ꯃꯈꯣꯏꯅ ꯂꯣꯛꯆꯥꯎ ꯊꯣꯡ ꯌꯧꯁꯤꯜꯂꯛꯄꯗ ꯀꯥꯔ ꯑꯗꯨ ꯏꯝꯐꯥꯜ ꯂꯣꯝꯗ ꯊꯧꯒꯠꯂꯛꯄꯗꯒꯤ ꯃꯐꯝ ꯑꯗꯨꯗꯒꯤ ꯀꯥꯔ ꯑꯗꯨꯕꯨ ꯇꯥꯟꯅꯔꯛꯇꯨꯅ ꯇꯦꯡꯅꯧꯄꯜ ꯄꯨꯂꯤꯁ ꯁ꯭ꯇꯦꯁꯟꯒꯤ ꯒꯦꯠꯇ ꯈꯥꯝꯂꯒ ꯆꯦꯛ ꯇꯧꯈꯤ꯫ ꯒꯥꯔꯤ ꯑꯗꯨ MRꯒꯤ ꯔꯥꯏꯐꯜꯃꯦꯟ ꯑꯁꯤꯅ ꯊꯧꯔꯝꯕꯒ ꯂꯣꯏꯅꯅ ꯒꯥꯔꯤ ꯑꯗꯨ ꯃꯍꯥꯛꯅ ꯎꯔꯨꯞꯇꯒꯤ MT Nawaz ꯀꯧꯕ ꯑꯃꯒ ꯄꯨꯟꯅ ꯍꯨꯔꯥꯟꯃꯤꯟꯅꯔꯒ ꯁꯪꯒꯥꯏꯌꯨꯝꯐꯝꯗ ꯂꯩꯕ ꯃꯍꯥꯛꯀꯤ ꯃꯌꯨꯝꯗ ꯊꯝꯂꯦ ꯍꯥꯏꯕ ꯈꯪꯂꯛꯈꯤ ꯍꯥꯏꯔꯦ꯫ ꯃꯁꯤꯗꯒꯤ ꯔꯥꯏꯐꯜꯃꯦꯟ MD ꯇꯥꯔꯤꯛꯄꯨ ꯉꯔꯥꯡ ꯅꯨꯡꯊꯤꯜ ꯄꯨꯡ 4:10ꯔꯣꯝ ꯇꯥꯔꯛꯄꯗ ꯃꯍꯥꯛꯅ ꯊꯧꯔꯛꯂꯤꯕ ꯀꯥꯔ ꯑꯗꯨꯒ ꯀꯣꯟꯅꯅ ꯐꯥꯒꯠꯂꯕ ꯃꯇꯨꯡꯗ case FIR number 30(6)2021 under section 379/34 register ꯇꯧꯗꯨꯅ ꯂꯧꯈꯠꯈꯤ꯫ ꯂꯣꯏꯅꯅ ꯃꯍꯥꯛꯅ MD Nawaz ꯀꯧꯕ ꯃꯤꯑꯣꯏ ꯑꯃꯒ ꯂꯣꯏꯅꯅ ꯍꯨꯔꯥꯟꯈꯤꯕ ꯒꯥꯔꯤ ꯃꯆꯥ ꯑꯗꯨꯁꯨ ꯃꯌꯨꯝꯗꯒꯤ ꯔꯤꯀꯣꯚꯔ ꯇꯧꯔꯦ ꯍꯥꯏꯔꯦ꯫ ꯃꯈꯥ ꯇꯥꯔꯛꯄ ꯑꯇꯣꯞꯄ ꯄꯥꯎ ꯑꯃꯗꯁꯨ, MPCCꯒꯤ ꯄ꯭ꯔꯦꯁꯤꯗꯦꯟꯠꯅ ꯑꯣꯏꯅ ꯃꯤꯌꯥꯝꯗ ꯂꯥꯜꯂꯦ ꯍꯥꯏꯖꯒꯗꯕꯅꯤ꯫ ꯍꯧꯈꯤꯕ ꯅꯣꯡꯃ ꯅꯤꯅꯤꯒꯤ ꯃꯃꯥꯡꯗ ꯆꯤꯐ ꯃꯤꯅꯤꯁꯇꯔ N ꯕꯤꯔꯦꯟꯅ ꯐꯣꯡꯗꯣꯛꯈꯤꯕ ꯋꯥꯐꯝ ꯑꯃꯒ ꯃꯔꯤ ꯂꯩꯅꯅ MPCCꯒꯤ ꯄ꯭ꯔꯦꯁꯤꯗꯦꯟꯠ ꯒꯣꯕꯤꯟꯗꯥꯁ ꯀꯣꯟꯊꯧꯖꯝꯅ CMꯅ ꯃꯤꯌꯥꯝꯗ ꯂꯥꯜꯂꯦ ꯍꯥꯏꯖꯒꯗꯕꯅꯤ ꯍꯥꯏꯔꯛꯄ ꯑꯁꯤ ꯌꯥꯝꯅ ꯌꯨꯝꯐꯝ ꯌꯥꯎꯗꯕ ꯋꯥꯐꯝꯅꯤ꯫ ꯃꯁꯤ BJP Manipur ꯄ꯭ꯔꯗꯦꯁꯅ ꯀꯟꯗꯦꯝ ꯇꯧꯏ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯦꯁꯤꯗꯦꯟꯠ ꯒꯣꯕꯤꯟꯗꯥꯁ ꯀꯣꯟꯊꯧꯖꯝꯅ ꯑꯣꯏꯅ ꯃꯤꯌꯥꯝꯗ ꯂꯥꯜꯂꯦ ꯍꯥꯏꯖꯒꯗꯕꯅꯤ ꯍꯥꯏꯅ BJP Manipur ꯄ꯭ꯔꯗꯦꯁꯀꯤ ꯃꯥꯏꯀꯩꯗꯒꯤ ꯐꯣꯡꯗꯣꯔꯛꯂꯦ꯫ ꯍꯤꯔꯝ ꯑꯁꯤꯒ ꯃꯔꯤ ꯂꯩꯅꯅ ꯃꯦꯗꯤꯌꯥꯗ ꯊꯥꯗꯣꯔꯛꯄ ꯚꯤꯗꯤꯑꯣ ꯑꯃꯗ BJP Manipur ꯄ꯭ꯔꯗꯦꯁꯀꯤ ꯚꯥꯏꯁ ꯄ꯭ꯔꯦꯁꯤꯗꯦꯟꯠ ꯃꯦꯗꯤꯌꯥ ꯆꯤꯗꯥꯅꯟꯗ ꯁꯤꯡꯍꯥꯝꯕꯝꯅ ꯍꯥꯏꯈꯤ꯫ ꯀꯣꯚꯤꯗ-19ꯒꯤ ꯑꯁꯨꯛ ꯂꯨꯔꯕ ꯇꯥꯟꯐꯝ ꯑꯁꯤꯗ ꯀꯣꯡꯒ꯭ꯔꯦꯁ ꯑꯃꯗꯤ ꯑꯣꯄꯣꯖꯤꯁꯟꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤ ꯀꯌꯥꯒꯤ ꯃꯥꯏꯀꯩꯗꯒꯤ ꯑꯄꯤꯛꯄ ꯋꯥꯈꯜꯂꯣꯟ ꯑꯃꯗ ꯌꯥꯝꯅ ꯍꯟꯊꯕ ꯊꯥꯛꯀꯤ ꯄꯣꯂꯤꯇꯤꯛꯁ ꯇꯧꯕꯒꯤ ꯃꯑꯣꯡꯗ ꯂꯩꯉꯥꯛ ꯑꯁꯤꯕꯨ ꯀ꯭ꯔꯤꯇꯤꯁꯥꯏꯖ ꯇꯧꯔꯛꯂꯦ꯫ CMꯅ ꯐꯣꯡꯗꯣꯛꯈꯤꯕ ꯋꯥꯐꯝ ꯑꯗꯨꯗ ꯂꯥꯜꯂꯦ ꯍꯥꯏꯅꯤꯡꯉꯥꯏ ꯂꯩꯇꯦ꯫ ꯃꯔꯝꯗꯤ CMꯅ ꯐꯣꯡꯗꯣꯛꯈꯤꯕ ꯋꯥꯐꯝ ꯑꯗꯨ ꯀꯣꯡꯒ꯭ꯔꯦꯁ ꯄꯥꯔꯇꯤꯗ ꯄꯤꯕ ꯃꯇꯤꯛ ꯆꯥꯕ ꯄꯥꯎꯈꯨꯝꯅꯤ ꯍꯥꯏꯅ ꯂꯧꯏ꯫ ꯂꯧꯎ ꯁꯤꯡꯎꯕꯒꯤ ꯊꯕꯛꯁꯤꯡ ꯀꯣꯝꯊꯣꯛꯂꯦ꯫ ꯊꯥ ꯑꯁꯤꯒꯤ 11ꯗ ꯊꯣꯛꯈꯤꯕ ꯂꯩꯉꯥꯛꯀꯤ ꯑꯣꯔꯗꯔ ꯑꯃꯅ ꯊꯥ ꯑꯁꯤꯒꯤ 30 ꯐꯥꯎꯕ ꯁꯥꯡꯗꯣꯛꯍꯜꯂꯛꯂꯤꯕ ꯀꯥꯔꯐ꯭ꯌꯨꯒꯤ ꯑꯊꯤꯡꯕꯁꯤꯡꯒꯤ ꯃꯅꯨꯡꯗꯒꯤ ꯀꯣꯚꯤꯗꯀꯤ ꯆꯠꯅ ꯀꯥꯡꯂꯣꯟꯁꯤꯡ ꯉꯥꯛꯄꯒ ꯂꯣꯏꯅꯅ SOP ꯉꯥꯛꯀꯗꯕꯅꯤ ꯍꯥꯏꯔꯗꯨꯅ ꯂꯧꯎ ꯁꯤꯡꯎꯕꯒ ꯃꯔꯤ ꯂꯩꯅꯕ ꯊꯕꯛ ꯊꯧꯔꯝꯁꯤꯡ ꯀꯣꯝꯊꯣꯛꯂꯦ ꯍꯥꯏꯔꯦ꯫ ꯃꯁꯤꯒꯤ ꯃꯇꯥꯡꯗ ꯉꯁꯤ ꯆꯤꯐ ꯁꯦꯀ꯭ꯔꯦꯇꯔꯤꯅ ꯑꯣꯔꯗꯔ ꯑꯃ ꯊꯣꯛꯈ꯭ꯔꯦ꯫ ꯂꯣꯏꯅꯅ ꯖꯦꯜ ꯔꯣꯗꯇ ꯂꯩꯔꯤꯕ ꯏꯟꯀꯝ ꯇꯦꯛꯁ ꯔꯦꯟꯖ ꯏꯝꯐꯥꯜꯒꯤ ꯑꯦꯗꯤꯁꯅꯦꯜ ꯀꯃꯤꯁꯅꯔꯒꯤ ꯑꯣꯐꯤꯁꯁꯨ ꯊꯥ ꯑꯁꯤꯒꯤ 30 ꯐꯥꯎꯕꯒꯤ ꯃꯅꯨꯡꯗ ꯂꯣꯏꯁꯤꯟꯒꯗꯕ ꯊꯕꯛꯁꯤꯡꯒꯤꯗꯃꯛ ꯌꯦꯡꯂꯗꯨꯅ ꯀ꯭ꯂꯥꯁ 1 ꯒ꯭ꯔꯨꯞ Aꯒꯤ ꯑꯣꯐꯤꯁꯥꯔꯁꯤꯡꯒ ꯂꯣꯏꯅꯅ ꯁ꯭ꯇꯥꯐꯁꯤꯡ ꯆꯥꯗ 15 ꯈꯛꯀꯤ ꯆꯥꯡꯗ ꯀꯥꯕꯗꯁꯨ ꯑꯌꯥꯕ ꯄꯤꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫